7.62 mm MMG MK2A1 ꯅꯣꯡꯃꯩ ꯁꯤꯖꯤꯟꯅꯕꯒꯤ ꯇ꯭ꯔꯦꯅꯤꯡ ꯄꯤꯅꯕ ꯏꯟꯁꯇ꯭ꯔꯛꯇꯔ ꯊꯥꯕꯤꯔꯛꯎ ꯍꯥꯏꯅ ꯃꯅꯤꯄꯨꯔ ꯄꯨꯂꯤꯁ ꯇ꯭ꯔꯦꯅꯤꯡ ꯀꯣꯂꯦꯖ ꯄꯥꯡꯒꯩꯒꯤ ꯑꯦꯁꯤꯁꯇꯦꯟꯠ ꯗꯤꯔꯦꯛꯇꯔ ꯑꯦꯗꯃꯤꯅꯤꯁꯇ꯭ꯔꯦꯁꯟ S ꯒꯧꯇꯝꯅ 57ꯁꯨꯕ ꯃꯥꯎꯟꯇꯦꯟ ꯗꯤꯚꯤꯖꯟꯒꯤ ꯀꯣꯔꯣꯅꯦꯜ GS ꯑꯣꯄꯔꯦꯁꯟꯁꯇ ꯑꯏꯕ ꯆꯦꯔꯣꯜ ꯊꯥꯈ꯭ꯔꯦ꯫ ꯆꯦꯔꯣꯜ ꯑꯗꯨꯅ ꯍꯥꯏ, ꯃꯅꯤꯄꯨꯔꯗ ꯊꯣꯛꯂꯤꯕ ꯏꯔꯥꯡ ꯑꯁꯤ ꯂꯥꯛꯁꯤꯟꯅꯕ ꯍꯣꯠꯅꯕꯗ ꯃꯅꯤꯄꯨꯔ ꯄꯨꯂꯤꯁ ꯗꯤꯄꯥꯔꯠꯃꯦꯟꯠꯀꯤ 7.62 mm MMG MK2A1 ꯅꯣꯡꯃꯩ ꯈꯔ ꯖꯕꯥꯜꯄꯨꯔꯗ ꯂꯩꯕ ꯑꯣꯔꯗꯤꯅꯥꯟꯁ ꯐꯦꯛꯇ꯭ꯔꯤꯗꯒꯤ ꯂꯩꯔꯦ꯫ MMGꯁꯤꯡ ꯑꯁꯤ ꯃꯅꯤꯄꯨꯔ ꯌꯧꯔꯛꯇꯨꯅ ꯂꯩꯔꯦ꯫ ꯑꯗꯨꯝ ꯑꯣꯏꯅꯃꯛ, ꯃꯅꯤꯄꯨꯔ ꯄꯨꯂꯤꯁꯇ ꯈꯨꯠꯂꯥꯏ ꯑꯁꯤꯕꯨ ꯁꯤꯖꯤꯟꯅꯅꯕ ꯇ꯭ꯔꯦꯅꯤꯡ ꯐꯪꯂꯕ ꯃꯦꯟ ꯄꯥꯋꯔ ꯂꯩꯇꯕꯅ, 57ꯁꯨꯕ ꯃꯥꯎꯟꯇꯦꯟ ꯗꯤꯚꯤꯖꯟꯅ ꯃꯅꯤꯄꯨꯔ ꯄꯨꯂꯤꯁ ꯇ꯭ꯔꯦꯅꯤꯡ ꯀꯣꯂꯦꯖ ꯄꯥꯡꯒꯩꯗ ꯇ꯭ꯔꯦꯅꯤꯡ ꯇꯤꯝ ꯑꯃ ꯊꯥꯕꯤꯔꯛꯎ꯫ ꯇ꯭ꯔꯦꯅꯤꯡ ꯑꯁꯤ ꯊꯥ ꯑꯁꯤꯒꯤ 9ꯗꯒꯤ ꯅꯨꯃꯤꯠ 21ꯅꯤ ꯆꯠꯊꯒꯗꯕꯅꯤ꯫ ꯇ꯭ꯔꯦꯅꯤꯡ ꯇꯤꯝ ꯑꯗꯨꯒꯤ ꯂꯩꯐꯝ ꯆꯥꯐꯝ MPTCꯅ ꯁꯤꯟꯗꯨꯅ ꯊꯝꯂꯦ꯫ ꯃꯔꯝ ꯑꯗꯨꯅ ꯇ꯭ꯔꯦꯅꯤꯡ ꯇꯤꯝ ꯑꯗꯨ ꯊꯥ ꯑꯁꯤꯒꯤ 7ꯀꯤ ꯃꯃꯥꯡꯗ ꯊꯥꯕꯤꯔꯛꯎ ꯍꯥꯏꯅꯁꯨ ꯆꯦꯔꯣꯜ ꯑꯁꯤꯅ ꯃꯈꯥ ꯇꯥꯅ ꯄꯜꯂꯤ꯫